ꯁꯤꯗ ꯂꯩꯔꯤꯁꯦ ꯑꯩꯈꯣꯏꯒꯤ ꯀꯩꯅꯣꯗꯣ ꯃꯥꯜꯂꯦ, ꯖꯃꯥꯏꯀꯥꯗꯒꯤ ꯃꯥꯜꯂꯦ, ꯅꯦꯒ꯭ꯔꯣ ꯃꯥꯜꯂꯦꯕꯀꯣ꯫ ꯃꯩꯇꯩ ꯅꯨꯄꯤ ꯃꯥꯜꯂꯦ ꯃꯃꯥꯡꯗ ꯂꯩꯔꯤꯁꯦ꯫ ꯁꯛꯇꯥꯁꯤꯒ꯫ ꯅꯠꯇ꯭ꯔꯣ? ꯅꯠꯇ꯭ꯔꯣ ꯚꯩꯌꯥ? ꯂꯣꯡꯃꯥꯟꯕꯗꯣ ꯗꯦꯜꯂꯤꯗꯤ ꯂꯩꯌꯦ, ꯑꯗꯨꯒ ꯏꯪꯂꯤꯁ ꯃꯆꯦꯠ ꯑꯃꯨꯛ ꯉꯥꯡꯗꯦ꯫ ꯀꯃꯥꯏꯅ ꯇꯧꯔꯤꯅꯣ ꯍꯥꯏꯕ ꯃꯌꯥꯝꯒꯤ ꯃꯤꯅꯣꯛꯁꯦ ꯑꯩ ꯌꯥꯝ ꯀꯤꯖꯩꯌꯦꯕ꯫ ꯃꯌꯥꯝ ꯚꯤꯗꯤꯑꯣ ꯃꯔꯛꯇ ꯆꯠꯂꯤ ꯅꯠꯆꯗꯦ, ꯃꯈꯥꯗ ꯕꯇꯟ ꯑꯅꯤꯈꯛ ꯌꯥꯎꯕꯅꯦꯕ, ꯑꯗꯨꯗꯣ ꯂꯥꯏꯛꯀ ꯁꯕꯁꯀ꯭ꯔꯥꯏꯕꯀꯗꯣ ꯄꯠ ꯄꯠ ꯂꯥꯎ ꯑꯝꯇ ꯅꯝꯕꯤꯔꯝꯃꯣ꯫ ꯀꯩꯝ ꯍꯥꯞꯀꯅꯨ, ꯀꯩꯝ ꯇꯧꯗꯕꯅꯦ, ꯄꯠ ꯄꯠ ꯑꯝꯇ ꯅꯝꯕꯤꯔꯝꯃꯣꯀꯣ꯫ ꯑꯗꯨꯗꯤ ꯐꯔꯦ ꯃꯌꯥꯝ, ꯚꯤꯗꯤꯑꯣ ꯃꯈꯥ ꯇꯥꯕꯤꯌꯨ꯫ ꯁ꯭ꯋꯥꯏꯗ ꯃꯣꯏ ꯃꯥꯔꯀꯦꯠ ꯃꯆꯥ ꯃꯆꯥ ꯂꯩꯌꯦ꯫ ꯍꯧꯖꯤꯛ ꯀꯥꯏꯗꯅꯣ ꯑꯩꯈꯣꯏ ꯅꯥꯎꯄꯥꯅ ꯆꯠꯂꯤꯁꯦ? ꯌꯦꯡꯁꯦ꯫ ꯑꯣꯀꯦ, ATM ꯆꯪꯈ꯭ꯔꯦ ꯃꯥ꯫ Application is starting. ꯑꯁꯣꯝ ATMꯗ ꯌꯥꯔꯝꯗꯦ꯫ ꯌꯥꯕꯨꯗꯤ ꯌꯥꯅꯤ ꯉꯥꯛꯇꯪ ꯉꯥꯏꯔꯒꯗꯤ, ꯑꯗꯣ ꯑꯁꯣꯝꯗ ꯑꯣꯏꯅ ꯆꯠꯂꯁꯦ꯫ ꯁ꯭ꯋꯥꯏꯋꯥꯏꯗ ꯁ꯭ꯇ꯭ꯔꯤꯠ ꯐꯨꯗ ꯃꯌꯥꯝ ꯀꯣ, ꯃꯣꯏ ꯄ꯭ꯔꯤꯄꯦꯔꯦꯁꯟ ꯇꯧꯔꯤ, ꯀꯦꯛ ꯅꯨꯡ, ꯍꯥꯏ ꯑꯗꯨꯝ, ꯌꯦꯁ, ꯁꯤꯒꯨꯝꯕ ꯃꯌꯥꯝ ꯂꯩꯌꯦ꯫ ꯁꯤ ꯄ꯭ꯔꯤꯟꯠ ꯑꯥꯎꯠ ꯇꯧꯐꯝꯅꯦ, ꯑꯩꯈꯣꯏꯒꯤ ꯀꯝꯄ꯭ꯌꯨꯇꯔ ꯁꯦꯟꯇꯔꯒꯨꯝꯕ ꯍꯥꯏꯇꯥꯔꯦ꯫ Copy paste and this is ATM. ꯇꯧꯔꯣ, ꯑꯩ ꯉꯥꯏꯁꯤ꯫ ꯀꯥꯏꯗꯅꯣ ꯁꯦꯝꯍꯜꯂꯤꯁꯦ? ꯁꯤꯗ ꯑꯣꯏꯅ ꯆꯥꯔꯁꯦ꯫ ꯁꯤꯗ ꯑꯣꯏꯅ ꯃꯣꯃꯣ ꯂꯩꯕ ꯅꯠꯇ꯭ꯔꯣ? ꯑꯣꯔꯗꯔ ꯇꯧꯈ꯭ꯔꯕ? ꯇꯧꯗꯦ, ꯃꯣꯏꯁꯨ ꯄꯤꯔꯦ꯫ ꯁꯤꯗ ꯂꯩꯔꯤꯁꯦ ꯑꯩꯈꯣꯏꯒꯤ ꯀꯩꯅꯣꯗꯣ ꯃꯥꯜꯂꯦ, ꯖꯃꯥꯏꯀꯥꯗꯒꯤ ꯃꯥꯜꯂꯦ, ꯅꯦꯒ꯭ꯔꯣ ꯃꯥꯜꯂꯦꯕꯀꯣ꯫ ꯑꯩ ꯌꯥꯝ ꯀꯟꯅ ꯂꯥꯎꯅꯗꯤ ꯍꯥꯏꯔꯔꯣꯏ꯫ ꯑꯗꯣ ꯅꯦꯒ꯭ꯔꯣꯅꯦ꯫ ꯑꯩ ꯁ꯭ꯋꯥꯏꯗ ꯆꯠꯄꯁꯦ ꯃꯌꯥꯝ ꯅꯨꯡꯉꯥꯏꯕꯗꯤ ꯃꯥꯜꯂꯝꯒꯅꯤ, ꯑꯗꯨꯕꯨ ꯑꯩ ꯈꯤꯇꯪ ꯀꯤꯕ ꯑꯃꯗꯤ ꯌꯥꯎꯋꯦ꯫ ꯍꯥꯏꯗꯤ ꯑꯩꯒꯤ ꯏꯔꯩꯆꯥ ꯑꯝꯇ, ꯏ ꯑꯝꯇ ꯌꯥꯎꯗꯕꯅꯤꯅꯀꯣ꯫ ꯑꯩ ꯁ꯭ꯋꯥꯏꯁꯦ ꯑꯣꯡꯂꯤ, ꯀꯩ ꯍꯥꯏꯅꯤ, ꯑꯇꯣꯞꯄ ꯃꯤ ꯉꯥꯛꯇꯅꯤꯅ ꯑꯩ ꯀꯤꯕ ꯈꯤꯇꯪꯗꯤ, ꯊꯃꯣꯏꯗ ꯈꯤꯇꯪ ꯑꯋꯥꯕ ꯑꯃꯗꯤ ꯐꯥꯎꯋꯦ꯫ ꯀꯩꯗꯧꯔꯛꯀꯅꯤ ꯅꯠꯇ꯭ꯔꯒ ꯃꯣꯏꯅ ꯀꯩꯗꯧꯈꯤꯗ꯭ꯔꯥ ꯍꯥꯏꯕꯗꯣ ꯑꯩ ꯑꯍꯥꯟꯕ ꯑꯣꯏꯕꯅꯤꯅꯀꯣ, after some years or after some months ꯑꯗꯨꯒꯨꯝꯕ ꯑꯀꯤꯕꯗꯨꯗꯤ ꯂꯩꯔꯔꯣꯏ ꯈꯜꯂꯦ꯫ ꯑꯗꯣ ꯍꯧꯖꯤꯛꯇꯤ ꯑꯀꯤꯕ ꯌꯥꯝ ꯐꯥꯎꯋꯦ꯫ ꯃꯥꯏꯗꯣ ꯂꯩꯇ꯭ꯔꯕ ꯃꯥꯜꯂꯦ, ꯂꯣꯏꯊꯣꯛꯈ꯭ꯔꯕ ꯃꯥꯜꯂꯦ꯫ ꯑꯣ, ꯁꯤꯗ, ꯁꯤꯗ, ꯁꯤꯗ꯫ ꯃꯩꯇꯩ ꯅꯨꯄꯤ ꯃꯥꯜꯂꯦ ꯃꯃꯥꯡꯗ ꯂꯩꯔꯤꯁꯦ, ꯑꯗꯣ ꯈꯪꯅꯗꯕꯅꯤꯅ ꯀꯧꯗ꯭ꯔꯦ꯫ ꯀꯩ ꯀꯩꯅꯣ ꯃꯁꯂꯥ ꯍꯣꯔꯦꯟ ꯑꯃꯨꯛ ꯆꯥꯕ ꯌꯥꯗꯗꯅ ꯃꯁꯂꯥ ꯄꯪꯊꯥꯛ ꯊꯥꯛꯆꯜꯂꯦ꯫ स्पाइसी वाला ज़्यादा डाल दो। ꯑꯩꯈꯣꯏꯒꯤ ꯃꯣꯃꯣ ꯂꯥꯛꯑꯦ ꯍꯧꯖꯤꯛ꯫ ꯃꯌꯥꯝꯒꯤ ꯕꯤꯠꯇꯁꯦ ꯑꯩꯈꯣꯏꯒꯤ ꯀꯩꯅꯣꯒꯤ, ꯕꯦꯗꯅꯥꯒꯤ ꯀꯩꯅꯣꯗꯣ꯫ ꯃꯌꯥꯝꯁꯦ ꯑꯍꯥꯟꯕꯗ ꯆꯥꯛꯈꯣꯝꯁꯦ ꯑꯝꯇ ꯏꯟꯖꯔꯛꯀꯦꯁꯦ꯫ ꯀꯩ ꯇꯧꯅꯤ? ꯃꯌꯥꯝ ꯋꯥꯔꯤꯒꯤ ꯋꯥꯅꯤꯀꯣ꯫ ꯃꯣꯃꯣ ꯑꯦꯕ꯭ꯔꯤꯊꯤꯡ ꯀꯩ ꯑꯣꯏꯒꯦ ꯑꯃ ꯑꯣꯏꯒꯦꯔꯥ ꯃꯍꯥꯎꯗꯤꯀꯣ ꯑꯩꯈꯣꯏ ꯃꯅꯤꯄꯨꯔꯗꯒꯤ ꯍꯦꯟꯕ ꯂꯩꯇꯦ꯫ ꯁꯤ ꯆꯥꯕꯗ ꯌꯥꯗꯦ, ꯃꯍꯥꯎꯗꯣ ꯌꯥꯗꯦ ꯃꯣꯃꯣꯁꯦ꯫ ꯂꯣꯏꯔꯦ, ꯇꯩꯊꯣꯛꯑꯦ ꯃꯌꯥꯝ꯫ ꯇꯤꯁꯨ ꯄꯦꯄꯔꯁꯦ ꯗꯁꯕꯤꯟ ꯊꯥꯗꯔꯝꯃꯒꯦ꯫ ꯁ꯭ꯋꯥꯏꯗꯗꯤ ꯗꯦꯝ ꯀꯦꯌꯔꯅꯤ ꯆꯠꯂꯤꯁꯦ꯫ ꯑꯩ ꯅꯪ ꯀꯅꯥꯅꯣ ꯈꯪꯗꯦ, ꯑꯩꯁꯨ ꯅꯪ ꯀꯅꯥꯅꯣ ꯈꯪꯗꯦ꯫ ꯑꯗꯨꯅ ꯑꯩꯁꯨ I don't care anyone ꯍꯥꯏꯇꯥꯔꯦ꯫ ꯁꯤꯒꯨꯝꯕ ꯑꯣꯏꯂꯤ ꯑꯣꯏꯕ ꯐꯨꯗꯁꯤꯗꯤ ꯑꯩ ꯆꯥꯕ ꯌꯥꯗ꯭ꯔꯦꯀꯣ, ꯑꯩ ꯗꯥꯏꯇꯤꯡ ꯇꯧꯔꯤꯑꯕ꯫ ꯁꯤꯁ, ꯋꯥꯔꯤ ꯕꯜꯛ ꯇꯧꯗꯕ ꯑꯩꯅ ꯗꯥꯏꯇꯤꯡ ꯇꯧꯋꯦ ꯀꯥꯏ ꯍꯥꯏꯖꯤꯟꯗ꯭ꯔꯣ? ꯍꯧꯖꯤꯛ ꯑꯩꯈꯣꯏꯅ ꯆꯠꯇꯣꯏꯁꯦ ꯍꯧꯖꯤꯛ, ꯑꯩꯅ ꯃꯅꯤꯄꯨꯔꯗꯒꯤ ꯁꯥ ꯃꯔꯣꯏ ꯄꯨꯔꯛꯄꯅꯦꯕ꯫ ꯁꯥ ꯃꯔꯣꯏꯗꯣ ꯑꯩꯅ ꯈꯔ ꯊꯥꯈ꯭ꯔꯦ꯫ ꯁꯥ ꯃꯔꯣꯏ ꯊꯥꯈ꯭ꯔꯕ ꯃꯇꯨꯡꯗ, ꯌꯥ, ꯀꯣꯟꯅ ꯇꯧꯁꯤ꯫ ꯇꯦꯂꯪꯒꯥ ꯀꯩꯅꯣ ꯇꯧꯔꯦ, ꯀꯣꯟꯅ ꯇꯧꯁꯤ꯫ ꯑꯩꯈꯣꯏꯁꯦ ꯑꯩꯅ ꯁꯥ ꯃꯔꯣꯏ ꯈꯔ ꯄꯨꯔꯛꯄꯗꯣ, ꯀꯩꯅꯣ ꯇꯧꯋꯦ ꯍꯥꯏꯇꯥꯔꯦ꯫ ꯑꯩꯅ ꯇꯪꯈꯥꯏ ꯑꯃ ꯍꯦꯟꯅ ꯊꯥꯈ꯭ꯔꯦ ꯄꯣꯠ ꯑꯅꯤꯗꯀꯣ꯫ ꯕꯥꯁꯀꯦꯠꯀꯨꯝꯕ ꯑꯗꯨꯒꯨꯝꯕ ꯑꯅꯤ ꯑꯃꯗ ꯊꯥꯈ꯭ꯔꯕꯅꯦ꯫ ꯑꯗꯨꯒ ꯍꯧꯖꯤꯛ ꯇꯧꯔꯤꯁꯦ ꯀꯃꯥꯏꯅ ꯇꯧꯒꯦ ꯍꯥꯏꯕ ꯃꯇꯝꯗ, ꯈꯔ ꯂꯦꯝꯍꯧꯕꯗꯣ ꯑꯩꯈꯣꯏ ꯆꯦ ꯆꯧꯕꯤꯅ, ꯑꯩꯈꯣꯏ ꯆꯦ ꯑꯍꯟꯅꯀꯣ, ꯃꯥ ꯀꯩꯅꯣ, ꯉꯥꯗ ꯁꯥ ꯃꯔꯣꯏ ꯊꯥꯛꯄꯗꯣ ꯆꯥꯗꯕ ꯀꯨꯏꯔꯦ, ꯆꯥꯅꯤꯡꯉꯦ ꯍꯥꯏ꯫ ꯑꯗꯣ ꯉꯥꯍꯩ, ꯑꯩꯈꯣꯏ ꯑꯍꯨꯝꯒꯤ ꯍꯥꯐ ꯀꯦꯖꯤꯅ ꯌꯥꯅꯤꯗ, ꯕꯤꯞꯁꯦ? ꯉꯥꯔꯣ? ꯀꯗꯥꯏꯗꯩꯅꯣ ꯅꯪ ꯆꯦ ꯆꯧꯕꯤ ꯈꯪꯗꯔꯤ꯫ ꯀꯦꯖꯤ 1ꯗꯨ ꯐꯥꯎꯕ꯫ ꯍꯥ? ꯀꯦꯖꯤ 1 ꯂꯧꯗꯣꯏꯕ ꯑꯩꯈꯣꯏ ꯑꯍꯨꯝ ꯆꯥꯕꯒꯤ? ꯀꯦꯖꯤ 1.5꯫ 1.5? ꯀꯔꯤꯅꯣ ꯍꯥꯏꯁꯦ? ꯅꯣꯡꯃ ꯕ꯭ꯂꯣꯒ ꯑꯃ ꯁꯦꯝꯃꯛꯀꯦ꯫ ꯑꯦꯕ꯭ꯔꯤ ꯀꯣꯔꯅꯔꯒꯤ ꯁ꯭ꯇ꯭ꯔꯤꯠ ꯐꯨꯗꯁꯤꯡꯁꯦ ꯑꯩ ꯂꯣꯏꯅ ꯇꯦꯁ ꯇꯧꯕꯒꯤ ꯚꯤꯗꯤꯑꯣ ꯑꯃꯁꯨ ꯁꯦꯝꯖꯔꯛꯀꯦ꯫ ꯑꯗꯨ ꯇꯞꯅ ꯇꯧꯔꯛꯀꯦ꯫ ꯑꯩ ꯍꯧꯖꯤꯛ ꯅꯧꯔꯤꯕꯅꯤꯅ ꯑꯩꯁꯨ ꯈꯤꯇꯪ ꯈꯨꯗꯣꯡꯆꯥꯗꯕ ꯈꯔ꯫ ꯂꯥꯏꯛ ꯑꯦꯟ ꯁꯕꯁꯀ꯭ꯔꯥꯏꯕ ꯇꯧꯕꯤꯔꯝꯃꯣ ꯑꯃꯗꯤ ꯃꯌꯥꯝꯗ ꯁꯤꯌꯔ ꯇꯧꯕꯤꯌꯣ ꯑꯩꯒꯤ ꯆꯦꯅꯦꯜꯕꯨ꯫ ꯌꯦꯁ, ꯁ꯭ꯋꯥꯏꯋꯥꯏꯗ ꯒꯂꯤꯗ ꯆꯪꯉꯦ꯫ ꯑꯩꯅ ꯁꯤ ꯚꯤꯗꯤꯑꯣ ꯅꯝꯕꯅꯤꯅ ꯆꯠꯂꯤꯁꯦ ꯀꯗꯥꯏꯗꯅꯣꯁꯨ ꯈꯪꯗꯦ, ꯑꯗꯨꯝ ꯏꯅꯥꯎꯄꯥꯒꯤ ꯃꯇꯨꯡ ꯏꯟꯅꯕꯅꯦ꯫ ꯈꯪꯗꯦꯅꯦ ꯑꯩꯁꯨ꯫ ꯁ꯭ꯋꯥꯏꯁꯦ ꯅꯨꯡꯉꯥꯏꯔꯥ ꯅꯨꯡꯉꯥꯏꯇ꯭ꯔꯤꯔꯥ? ꯑꯗꯩꯗꯤ ꯑꯩ ꯋꯥꯈꯜꯁꯦ ꯍꯧꯖꯤꯛꯁꯦ, ꯑꯁ, ꯁ꯭ꯋꯥꯏ ꯁꯟ ꯈꯔ ꯃꯣꯠꯂꯦ ꯁ꯭ꯋꯥꯏꯁꯦ꯫ What is this? This street? What a fucking street! ꯂꯣꯏꯔꯦ, ꯂꯣꯏꯔꯦ꯫ ꯑꯣ, ꯁꯤꯗ ꯍꯩꯗꯣꯛꯄ꯫ ꯃꯅꯝꯁꯤꯗꯤ ꯌꯥꯗ꯭ꯔꯦꯍꯦ ꯃꯌꯥꯝ꯫ Guys, so smelly. ꯑꯩ ꯃꯥꯛꯁ ꯑꯅꯤꯒꯨꯝꯕ ꯄꯨꯔꯛꯇꯕꯁꯦ ꯂꯥꯏꯕꯛ ꯊꯤꯕꯅꯤ꯫ ꯅꯣꯡꯃꯗꯤ ꯁꯣꯏꯅ ꯇ꯭ꯔꯥꯏ ꯇꯧꯅꯤ ꯃꯌꯥꯝ, ꯁ꯭ꯇ꯭ꯔꯤꯠ ꯐꯨꯗ ꯑꯦꯕ꯭ꯔꯤ ꯀꯣꯔꯅꯔ꯫ ꯑꯗꯣ ꯑꯩꯅ ꯁ꯭ꯇ꯭ꯔꯤꯠ ꯐꯨꯗ ꯇ꯭ꯔꯥꯏ ꯇꯧꯕꯁꯦ ꯑꯩꯈꯣꯏ ꯆꯦꯅꯗꯤ ꯑꯩ ꯍꯥꯠꯀꯦ ꯍꯥꯏꯅꯤ, because ꯃꯥꯗꯣ ꯌꯥꯝꯅ ꯍꯥꯏꯖꯤꯅꯤꯛ ꯑꯣꯏꯔꯤꯅꯤ, ꯑꯗꯩꯗꯤ ꯀꯣꯔꯣꯅꯥ ꯀꯤꯔꯤꯅꯦꯅ ꯇꯧꯋꯦꯕꯀꯣ꯫ ꯑꯩꯅ ꯍꯧꯖꯤꯛ ꯀꯣꯏꯕ ꯆꯠꯊꯣꯛꯏꯁꯦ, ꯍꯜꯂꯛꯄꯒ ꯑꯩꯒꯤ ꯐꯤꯔꯣꯟꯁꯤꯡꯁꯦ ꯂꯣꯏꯅ ꯇꯦꯛ ꯑꯣꯐ ꯇꯧꯒꯅꯤ꯫ ꯇꯦꯛ ꯑꯣꯐ ꯇꯧꯒꯅꯤ ꯍꯥꯏꯕꯗꯤ ꯑꯦꯛꯁꯆꯦꯟꯖ ꯇꯧꯒꯅꯤ, ꯑꯗꯨꯒ ꯑꯩ ꯕꯥꯠ ꯇꯧꯒꯅꯤ, ꯑꯗꯩꯗꯤ ꯈꯣꯡꯎꯞ ꯀꯩꯀꯥ ꯂꯣꯏ ꯁꯨꯗꯣꯛꯍꯟꯗꯣꯏꯅꯦ ꯂꯣꯏꯅ꯫ ꯑꯣꯀꯦ, ꯁ꯭ꯋꯥꯏꯁꯦ ꯂꯝꯕꯤ ꯆꯠꯄꯗꯤ ꯌꯥꯝ ꯂꯨꯏꯌꯦ, ꯍꯥꯏꯗꯤ ꯈꯤꯇꯪ ꯇꯧꯔꯗꯤ, ꯈꯤꯇꯪ ꯁꯣꯏꯔꯨꯕꯗ ꯄꯥꯛ ꯄꯥꯛꯀ ꯊꯥꯖꯤꯜꯂꯛꯑꯗꯤ, ꯍꯥ? ꯑꯗꯨ ꯑꯣꯏꯔꯁꯨ ꯑꯩꯗꯤ ꯃꯋꯥ ꯂꯧꯗꯦ꯫ ꯑꯩꯁꯨ ꯀꯩꯅꯣꯅꯦ, ꯇꯃꯤꯜ ꯐꯤꯂꯝ ꯌꯦꯡꯉꯤꯅꯦ꯫ ꯑꯩ ꯑꯜꯂꯨ ꯑꯔꯖꯨꯟꯒꯤ ꯑꯃꯨꯛ ꯊꯥꯕꯗ ꯅꯥꯀꯟ ꯅꯥꯝꯃ ꯆꯦꯞꯄꯒ ꯑꯃꯨꯛ ꯁꯣꯔꯣꯛꯇꯒ ꯇꯥꯔꯒ ꯑꯃꯨꯛ ꯍꯥꯏꯒꯠꯂꯛꯄꯤ ꯐꯤꯕꯝꯗꯣ ꯇꯧꯗꯣꯏꯅꯦ ꯑꯩꯗꯤ꯫ ꯃꯅꯨꯡꯗ ꯌꯥꯝ ꯀꯨꯏꯃꯟꯈ꯭ꯔꯦ꯫ ꯄꯩꯁꯥ ꯁꯤꯡꯒꯦ꯫ ꯒꯥꯏꯁ, ꯍꯧꯖꯤꯛ ꯉꯥ ꯂꯩꯐꯝ, ꯑꯩꯈꯣꯏ ATMꯗ ꯄꯩꯁꯥ ꯁꯤꯡꯉꯦ꯫ ꯑꯗꯣ ꯍꯧꯖꯤꯛ ꯉꯥ ꯂꯩꯐꯝꯗ ꯌꯧꯗꯧꯔꯦ꯫ ꯉꯥ ꯂꯩꯐꯝꯗ ꯌꯧꯁꯤꯜꯂꯁꯤ, ꯆꯠꯂꯁꯤ ꯍꯥꯏꯇꯥꯔꯦ꯫ ꯃꯌꯥꯝꯁꯨ ꯂꯥꯛꯄꯤꯔꯣ, ꯌꯦꯡꯉꯤꯕ ꯀꯥꯡꯕꯨꯁꯨ ꯆꯠꯂꯤꯕꯅꯤ ꯍꯥꯏꯅ ꯈꯟꯕꯤꯔꯣ꯫ ꯌꯦꯁ, ꯁꯥꯏꯖꯇꯤ ꯁꯨꯖꯨꯀꯤꯒꯨꯝꯕꯒꯤ ꯀꯩꯅꯣꯁꯦ, ꯁꯨꯖꯨꯀꯤ ꯀꯝꯄꯅꯤꯁꯤꯗꯤ ꯄꯨꯔꯥ ꯑꯩꯈꯣꯏꯒꯤ ꯇꯦꯛꯁꯤ ꯁꯔꯚꯤꯁꯇ ꯂꯩꯔꯦ ꯍꯥꯏꯇꯥꯔꯦ꯫ ꯀꯩꯅꯣꯁꯦ, ꯁꯤ ꯀꯩ ꯀꯔꯤ, ꯁꯤ ꯁꯨꯖꯨꯀꯤ ꯑꯣꯏꯔꯝꯒꯅꯤ ꯌꯦꯡꯉꯣ, ꯄꯨꯔꯥ ꯁꯨꯖꯨꯀꯤ ꯑꯣꯏ ꯂꯩꯔꯝꯃꯤꯁꯦ ꯌꯦꯡꯉꯣ ꯂꯥꯁꯇ꯫ ꯇꯦꯛꯁꯤ ꯁꯔꯚꯤꯁ ꯄꯨꯔꯥ ꯐꯨꯜ꯫ ꯁꯨꯖꯨꯀꯨ ꯍꯥꯏꯁꯤꯅꯦ꯫ ꯁꯨꯖꯨꯀꯤ ꯍꯥꯏꯕ ꯀꯝꯄꯅꯤꯁꯦ ꯑꯩꯈꯣꯏꯒꯤ ꯗꯦꯜꯂꯤꯗꯗꯤ ꯇꯦꯛꯁꯤ ꯚꯤꯍꯤꯀꯜ ꯑꯣꯏꯅ ꯑꯣꯏꯈ꯭ꯔꯦ꯫ Now fitness unisex gym. ꯁꯣ ꯁ꯭ꯋꯥꯏꯋꯥꯏꯗ ꯖꯤꯝ ꯁꯦꯟꯇꯔ ꯂꯩꯕ ꯃꯥꯜꯂꯦ꯫ ꯑꯩꯁꯨ ꯆꯠꯂꯒ ꯑꯝꯇꯪ ꯇ꯭ꯔꯥꯟꯁꯐꯣꯔꯝ ꯇꯧꯊꯣꯛꯇ꯭ꯔꯗꯤ ꯏꯁꯥꯁꯦ ꯏꯔꯨꯖ ꯌꯥꯗ꯭ꯔꯦ꯫ ꯍꯥꯏꯗꯤ ꯁ꯭ꯋꯥꯏꯋꯥꯏꯗꯀꯣ ꯃꯤꯅ ꯍꯥꯏꯐꯦꯠ ꯃꯤꯠ ꯊꯨꯞꯅꯕ꯫ ꯃꯅꯤꯄꯨꯔꯗꯕꯨꯗꯤ ꯀꯩꯝ ꯈꯟꯗꯕꯅꯦ, ꯑꯗꯣ ꯃꯌꯥꯡ ꯂꯝꯗ ꯌꯧꯔꯛꯄꯁꯤꯗꯗꯤ ꯃꯣꯏꯅ ꯎꯁꯤꯜꯂꯛꯇ꯭ꯔꯒꯗꯤ, ꯄꯥꯝꯕꯣꯝꯁꯦ ꯈꯤꯇꯪ ꯆꯥꯎꯇꯛꯀ ꯎ ꯇꯥꯔꯗꯤ, "ꯑꯦ, ꯁꯤꯗꯤ ꯍꯧꯕ ꯌꯥꯗꯦ" ꯍꯥꯏꯕ ꯄꯣꯠꯇꯨꯗꯤ ꯑꯩꯁꯨ ꯊꯝꯍꯟꯅꯤꯡꯉꯦꯕ꯫ ꯀꯥꯏ, ꯁꯤ ꯄꯥꯝꯃꯟꯈ꯭ꯔꯦ꯫ What is this? ꯄꯥꯗ꯭ꯔꯣ ꯁꯦ? ꯀꯔꯤꯅꯣ ꯁꯤꯅꯤꯗ? ꯌꯥꯝ ꯅꯨꯡꯉꯥꯏꯔꯒꯗꯤ ꯅꯨꯡꯉꯥꯏ ꯍꯥꯏꯕ, ꯑꯩꯒꯤ ꯕ꯭ꯂꯣꯒꯁꯦ ꯅꯨꯡꯉꯥꯏꯔꯒꯗꯤ ꯅꯨꯡꯉꯥꯏ ꯍꯥꯏꯅ ꯀꯃꯦꯟꯗ ꯍꯥꯏꯐꯦꯠ ꯀꯩꯅꯣ ꯇꯧꯕꯤꯔꯝꯃꯣ꯫ ꯅꯨꯡꯉꯥꯏꯇ꯭ꯔꯒꯁꯨ ꯅꯨꯡꯉꯥꯏꯇꯦ, ꯁꯤ ꯁꯣꯏ, ꯁꯤ ꯂꯥꯜꯂꯤ, ꯅꯠꯇ꯭ꯔꯒ ꯁꯤꯒꯨꯝꯕꯗꯤ ꯇꯥꯅꯤꯡꯗꯦ, ꯇꯧꯅꯤꯡꯉꯤ, ꯅꯠꯇ꯭ꯔꯒ ꯇꯧꯕꯤꯅꯨ, ꯇꯧꯍꯟꯕꯤꯌꯨ, ꯑꯗꯨꯒꯨꯝꯕ ꯃꯌꯥꯝꯗꯣ ꯑꯩꯉꯣꯟꯗ ꯒꯥꯏꯗꯂꯥꯏꯟ ꯄꯤꯕ ꯑꯣꯏꯅ ꯃꯌꯥꯝ ꯀꯃꯦꯟ ꯁꯦꯛꯁꯟꯗ ꯀꯃꯦꯟ ꯇꯧꯕꯤꯔꯝꯃꯨ꯫ ꯃꯌꯥꯝꯒꯤ ꯀꯃꯦꯟꯕꯨ ꯑꯩꯅ ꯇꯔꯥꯝꯅ ꯑꯣꯛꯆꯔꯤ꯫ ꯑꯗꯨꯒ ꯄꯨꯝꯅꯃꯛ ꯆꯦꯟꯖ ꯇꯧꯕ ꯉꯝꯅꯕ ꯍꯣꯠꯅꯖꯒꯦ꯫ ꯃꯤꯑꯣꯏꯕꯅꯤ ꯑꯩꯁꯨ, ꯑꯗꯨꯅ ꯑꯁꯣꯏꯕ ꯃꯌꯥꯝ ꯌꯥꯎꯔꯝꯒꯅꯤ꯫ ꯑꯁꯣꯏꯕꯁꯤꯡ ꯑꯁꯤꯕꯨ ꯁꯦꯝꯗꯣꯛꯆꯕꯒꯤ ꯇꯥꯟꯖꯥꯗꯣ ꯑꯩꯈꯣꯏꯒꯤ ꯑꯣꯗꯤꯌꯦꯟꯁꯁꯤꯡꯅ ꯄꯤꯕꯤꯌꯨ ꯍꯥꯏꯇꯥꯔꯦ, ꯚ꯭ꯌꯨꯋꯔꯁꯤꯡꯅ꯫ ꯍꯩꯁ, ꯁꯤꯗꯤ ꯌꯥꯝꯅ ꯁ꯭ꯂꯝ ꯑꯣꯏꯕ ꯖꯒꯥꯗ ꯆꯠꯇꯧꯔꯦ, ꯑꯩ ꯈꯪꯉꯤ꯫ ꯊꯣꯡ ꯑꯃ ꯂꯥꯜꯂꯦꯀꯣ ꯍꯧꯖꯤꯛ꯫ ꯃꯤ ꯊꯣꯡꯒꯁꯦ ꯒꯥꯔꯤ ꯊꯧꯋꯦ꯫ ꯁ꯭ꯋꯥꯏꯋꯥꯏꯗ ꯃꯥꯔꯀꯦꯠ ꯂꯩꯔꯦ, ꯃꯥꯔꯀꯦꯠ ꯃꯆꯥ ꯃꯆꯥ꯫ घिया 10 रुपए केला, 25 रुपए, घिया 10 रुपए केला, 25 रुपए। ꯁ꯭ꯋꯤꯠ ꯚꯦꯟꯗꯔ, ꯁ꯭ꯋꯥꯏꯗ ꯁ꯭ꯋꯤꯠ ꯚꯦꯟꯗꯔ ꯂꯩꯌꯦ꯫ ꯏꯟꯁꯥꯡ ꯅꯥꯄꯤꯁꯦ ꯌꯥꯝ ꯐꯪꯉꯦ, ꯑꯗꯣ ꯃꯣꯏꯁꯦ ꯌꯦꯟꯗꯦꯝꯒꯨꯝꯕꯗꯤ ꯌꯥꯝ, ꯌꯦꯟꯗꯦꯝꯒꯨꯝꯕ ꯐꯪꯗꯦ, ꯁꯧꯒ꯭ꯔꯤ ꯐꯪꯗꯦ꯫ ꯃꯌꯥꯝ, ꯑꯩꯗꯣ ꯉꯥꯍꯩ ꯃꯁꯛꯇꯣ ꯀꯥꯎꯈꯤꯕꯩꯀꯣ, ꯑꯩ ꯉꯥ ꯌꯥꯝ ꯄꯥꯛꯅ ꯃꯁꯛ ꯈꯪꯗꯦꯕ꯫ ꯑꯗꯨꯅ ꯑꯩꯒꯤ ꯏꯇꯥꯎ ꯄ꯭ꯔꯤꯊꯤꯕꯤꯔꯥꯖꯇ ꯐꯣꯇꯣ ꯀꯥꯞꯄꯦ, ꯑꯗꯨꯒ ꯉꯁꯤ ꯉꯥꯍꯩꯔꯅ ꯍꯪꯉ ꯃꯇꯨꯡꯗ ꯑꯩ ꯂꯩꯗꯣꯏꯅꯦ ꯍꯧꯖꯤꯛ꯫ ꯁꯤ ꯄꯔꯐꯦꯛ ꯑꯣꯏꯔꯝꯃꯦ꯫ 2 किलो सर, ठीक है? नहीं, वन एंड हाफ, सिर्फ वन एंड हाफ चाहिए। वन हाफ तो इसमें छोड़ दो, दूसरा तो हाँ, जी, जी। ꯀꯦꯖꯤ 1.5ꯅꯤ ꯍꯧꯖꯤꯛ ꯂꯧꯗꯣꯏꯁꯦ꯫ और रहू में, रहू में, रहू में। वन हाफ, ठीक है? ठीक है। हाँ, वो खुद ही कर देंगे सर। उसके बाद दोनों बराबर करना, एक पीस इसके साथ है। ꯑꯩꯈꯣꯏ ꯄꯤꯁ ꯑꯣꯟꯅꯅꯤꯀꯣ, ꯄꯤꯁ ꯃꯨꯟꯅ ꯌꯦꯡꯉꯣ꯫ ꯃꯣꯏ ꯃꯌꯥꯡꯅ ꯍꯦꯟꯖꯤꯟ ꯌꯥꯄꯣꯠꯇꯦ ꯑꯩꯉꯣꯟꯗꯗꯤꯀꯣ꯫ ꯑꯩꯈꯣꯏꯁꯨ ꯍꯤꯟꯁꯥꯞꯇꯗꯤ, ꯍꯤꯟꯁꯥꯞ ꯍꯣꯠꯄꯗꯗꯤ ꯑꯩꯈꯣꯏꯁꯨ ꯃꯩꯅꯦ꯫ अंकल, मूड़ी मत डालो। ꯁꯤꯗ ꯀꯛꯊꯔꯤꯁꯦ ꯑꯃꯨꯛ, ꯁꯤꯗ ꯊꯥꯡꯁꯦ ꯊꯧꯕ ꯃꯥꯜꯂꯦ, ꯇꯥ ꯇꯥꯅꯦ ꯂꯦꯜꯂꯤꯁꯦ꯫ ꯑꯩꯈꯣꯏ ꯉꯥ ꯁꯦꯝꯕ ꯍꯧꯈ꯭ꯔꯦ ꯍꯧꯖꯤꯛ꯫ ꯍꯣꯏ, ꯃꯥꯅꯤ꯫ हमारे ये दो पीस भी डाल दो। और दो। ऐसे ऐसे करना, हाँ, यूट्यूब में जाएगा आप। नहीं। यूट्यूब में मिलेगा। Cutting skill of Delhi man. ये भैया को देखो, ये अच्छे से कट रहा है। ये इसका स्किल तो देखो, साथ साथ कर रहे हैं। ꯅꯣꯛꯈꯥꯏꯁꯤꯗꯤ꯫ ꯑꯩꯅ ꯃꯥꯁꯦ ꯈꯔ ꯍꯩꯌꯦ ꯈꯣꯠꯂꯦꯅ ꯍꯥꯏꯕꯗ ꯃꯥ ꯅꯣꯛꯈꯥꯏꯔꯤ꯫ ꯁꯛꯇꯥꯁꯤꯒ꯫ ꯈꯨꯄꯥꯡ ꯁꯦꯠ ꯑꯃ ꯊꯥꯖꯤꯜꯂꯛꯏ ꯅꯠꯇ꯭ꯔꯥ? ꯅꯠꯇ꯭ꯔꯣ ꯚꯩꯌꯥ? ये लीजिए भाई जी, पकड़िए। ꯕꯥꯏ ꯕꯥꯏ ꯚꯩꯌꯥ, ꯕꯥꯏ ꯕꯥꯏ कर दो, ꯕꯥꯏ꯫ ꯑꯣꯀꯦ, ꯂꯥꯎ, ꯑꯩꯈꯣꯏ ꯆꯠꯁꯤ, ꯂꯣꯏꯔꯦ, ꯑꯩꯈꯣꯏ ꯂꯣꯏꯔꯦ꯫ ꯃꯌꯥꯝ, ꯑꯩ ꯍꯧꯖꯤꯛ ꯋꯦ ꯇꯨ ꯍꯣꯝꯅꯤ, ꯑꯩ ꯌꯨꯝ ꯍꯜꯂꯛꯑꯦ꯫ ꯁ꯭ꯄꯥꯏꯗꯔꯃꯦꯟ ꯋꯦ ꯇꯨ ꯍꯣꯝꯅꯤ ꯍꯧꯖꯤꯛ ꯂꯥꯛꯏꯕꯁꯦ꯫ ꯑꯗꯨꯒ ꯑꯩꯅ ꯁꯤꯒꯤ ꯑꯩꯒꯤ ꯑꯦꯛꯁꯄꯤꯔꯤꯌꯦꯟꯁꯁꯦ, ꯑꯩꯁꯦ ꯇꯔꯪ ꯃꯔꯪꯅꯦ ꯍꯧꯖꯤꯛ ꯆꯠꯂꯤꯁꯦ꯫ ꯇꯔꯪ ꯃꯔꯪꯅꯦ ꯍꯥꯏꯇꯥꯔꯒꯗꯤ, I don't have any knowledge about this locality and ꯈꯪꯗꯧꯁꯨ ꯃꯥꯟꯗ꯭ꯔꯦ ꯍꯥꯏꯇꯥꯔꯦ꯫ ꯑꯟꯗꯔꯁꯇꯦꯟ ꯇꯧꯕꯁꯨ ꯋꯥꯔꯒꯅꯦꯕ ꯍꯥꯏꯕ ꯂꯝꯕꯤꯁꯦ ꯑꯩ ꯒ꯭ꯌꯥꯟ ꯇꯥꯗ꯭ꯔꯦ꯫ ꯑꯗꯨꯒ ꯀꯔꯤꯒꯨꯝꯕ ꯑꯩꯅ ꯚꯤꯗꯤꯑꯣꯁꯦ ꯅꯝꯗ꯭ꯔꯒꯗꯤ ꯑꯗꯨꯝ ꯑꯟꯗꯔꯁꯇꯦꯟ ꯇꯧꯕꯁꯨ ꯌꯥꯏ, ꯑꯗꯣ ꯚꯤꯗꯤꯑꯣꯁꯨ ꯅꯝꯃꯦ, ꯑꯗꯨꯅ it will be very hard for me to understand the route of this locality. ꯃꯌꯥꯝ ꯏꯪꯂꯤꯁ ꯉꯥꯡꯉꯦ ꯀꯥꯏꯅꯗꯤ ꯀꯔꯦꯝꯅꯕꯤꯅꯨ꯫ ꯑꯩꯗꯤ ꯗꯦꯜꯂꯤꯗ ꯂꯩꯔꯒ ꯏꯪꯂꯤꯁ ꯉꯥꯡꯗꯦ ꯍꯥꯏꯇꯥꯔꯒꯗꯤ ꯀꯩꯅꯣ ꯃꯌꯥꯝꯅ ꯈꯟꯅꯗꯣꯏꯁꯦ? ꯑꯁ, ꯂꯣꯡꯉꯥꯟꯕꯗꯣ ꯗꯦꯜꯂꯤꯗꯤ ꯂꯩꯌꯦ, ꯑꯗꯨꯒ ꯏꯪꯂꯤꯁ ꯃꯆꯦꯠ ꯑꯃꯨꯛ ꯉꯥꯡꯗꯦ, ꯀꯃꯥꯏꯅ ꯇꯧꯔꯤꯅꯣ ꯍꯥꯏꯕ ꯃꯌꯥꯝꯒꯤ ꯃꯤꯅꯣꯛꯁꯤ ꯑꯩ ꯌꯥꯝ ꯀꯤꯖꯩꯌꯦ꯫ ꯑꯗꯨꯅ, ꯁꯣ, ꯑꯗꯨꯅ ꯃꯔꯝ ꯑꯣꯏꯔꯒ ꯑꯩ ꯏꯪꯂꯤꯁ ꯃꯇꯦꯛ ꯃꯇꯦꯛꯇꯤ ꯅꯝꯖꯔꯛꯀꯦ꯫ ꯁꯤ ꯃꯌꯥꯝ ꯁꯨꯝ ꯖꯣꯛꯅꯤꯀꯣ꯫ ꯍꯥꯏꯁꯨ ꯍꯥꯏꯅꯗꯣꯏꯅꯦ꯫ ꯑꯩꯒꯤ ꯐꯥꯒꯤꯁꯤꯡꯁꯦ ꯐꯥꯒꯤꯅꯦꯗꯤ ꯍꯥꯏꯕ, ꯑꯗꯨꯕꯨ ꯔꯤꯌꯦꯂꯤꯇꯤ ꯉꯥꯛꯇꯅꯦ ꯍꯥꯏꯕ꯫ ꯃꯌꯥꯝꯅ ꯍꯦꯛ ꯍꯥꯏꯗꯣꯛꯅꯕꯗ ꯏꯀꯥꯏꯅꯕ ꯄꯣꯠ ꯉꯥꯛꯇꯅꯦꯕ ꯑꯩꯅ ꯖꯣꯛ ꯑꯣꯏꯅ ꯇꯧꯔꯛꯇꯣꯏꯁꯦ꯫ ꯑꯗꯨꯅ ꯃꯌꯥꯝ, ꯑꯩꯅ ꯍꯥꯏꯔꯛꯇꯣꯏꯁꯦ ꯑꯁꯦꯡꯕ ꯉꯥꯛꯇꯅꯤ, ꯑꯆꯨꯝꯕ ꯉꯥꯛꯇꯅꯤ꯫ ꯁꯦꯁ, let's GO. ꯌꯧꯔꯦ, ꯌꯧꯔꯦ ꯃꯌꯥꯝ꯫ ꯋꯥꯁꯨ ꯋꯥꯅ ꯑꯩ ꯌꯨꯝ ꯌꯧꯕꯗꯪꯗꯤ ꯌꯦꯡꯕꯤꯔꯣ꯫ ꯋꯥꯔꯝꯃꯅꯤ ꯈꯪꯉꯤ ꯃꯌꯥꯝꯁꯨ, ꯑꯩꯅ ꯍꯦꯟꯅ ꯋꯥꯏꯀꯣ꯫ ꯃꯌꯥꯝ ꯌꯧꯔꯦ꯫ That's straight. ꯁꯤꯗ ꯑꯩ ꯍꯨꯏ ꯑꯃ ꯂꯩꯕꯅꯦꯕ꯫ ꯊꯣꯡ ꯁꯤ ꯂꯩꯁꯦ꯫ ꯁꯤ ꯍꯨꯏꯁꯦ ꯖꯦꯔꯣ ꯀꯧꯕꯅꯦ꯫ ꯑꯩꯅ ꯀꯧꯕ ꯈꯨꯗꯤꯡꯒꯤ ꯃꯥꯗꯣ ꯀꯩꯅꯣ ꯇꯧꯕꯅꯦ, ꯕꯧ ꯕꯧ ꯈꯣꯡꯕꯅꯦ꯫ ꯑꯩꯅ ꯍꯨꯏ ꯊꯤꯕꯗ ꯇꯧꯔꯦ꯫ ꯅꯌꯥꯝꯕ ꯆꯪꯉꯤ꯫ ꯌꯧꯔꯦ ꯃꯌꯥꯝ꯫ ꯇꯥꯗꯤ ꯃꯌꯥꯝ, ꯃꯐꯝ ꯃꯇꯥꯡꯁꯦ ꯀꯥꯏꯅꯔꯁꯦ꯫ ꯑꯣꯀꯦ꯫